KNFꯀꯤ ꯑꯦꯛꯇꯤꯚ ꯀꯦꯗꯔ ꯑꯣꯏꯕ ꯖꯤꯔꯤꯕꯥꯝꯗꯒꯤ MD Abdullah Hussain ꯐꯥꯔꯦ꯫ ꯄꯨꯂꯤꯁ ꯀꯟꯇ꯭ꯔꯣꯜ ꯔꯨꯝꯒꯤ ꯆꯦꯔꯣꯜ ꯑꯃꯗ ꯁꯦꯀ꯭ꯌꯨꯔꯤꯇꯤ ꯐꯣꯔꯁꯅ KNFꯀꯤ ꯑꯦꯛꯇꯤꯚ ꯀꯦꯗꯔ ꯑꯣꯏꯕ ꯖꯤꯔꯤꯕꯥꯝ ꯗꯤꯁꯇ꯭ꯔꯤꯛꯀꯤ ꯃꯨꯂꯔꯒꯥꯎꯗꯒꯤ MD Abdullah Hussain, ꯆꯍꯤ 22 ꯀꯧꯕ ꯃꯤꯑꯣꯏ ꯑꯃ ꯖꯤꯔꯤꯕꯥꯝ PSꯀꯤ ꯃꯅꯨꯡ ꯆꯟꯕ ꯅꯣꯡꯈꯥꯜꯊꯣꯡꯗꯒꯤ .32ꯀꯤ ꯀꯥꯞꯄ ꯌꯥꯔꯤꯕ ꯃꯔꯨ ꯇꯔꯨꯛ ꯌꯥꯎꯕ ꯀꯟꯇ꯭ꯔꯤ ꯃꯦꯗ ꯄꯤꯁꯇꯣꯜ ꯑꯃꯒ ꯀꯣꯟꯅꯅ ꯐꯥꯔꯦ ꯍꯥꯏꯔꯤ꯫ ꯃꯅꯤꯄꯨꯔ ꯂꯩꯉꯥꯛꯀꯤ ꯑꯦꯝꯄ꯭ꯂꯣꯌꯤꯁꯤꯡꯒꯤ ꯁꯤꯖ ꯋꯥꯛ ꯁ꯭ꯇ꯭ꯔꯥꯏꯛ ꯃꯈꯥ ꯆꯠꯊꯈꯤꯒꯗꯧꯔꯤ꯫ ꯆꯤꯐ ꯃꯤꯅꯤꯁꯇꯔꯅ ꯏꯔꯥꯡ ꯅꯦꯝꯗ꯭ꯔꯤ, ꯁꯦꯜ ꯂꯩꯇ꯭ꯔꯤ ꯍꯥꯏꯗꯨꯅ ꯍꯟꯗꯣꯛꯄꯤꯅꯕ ꯑꯄꯤꯜ ꯇꯧꯔꯛꯄꯅ ꯗꯤꯃꯥꯟꯁꯤꯡꯗ ꯁꯃꯨꯗ꯭ꯔꯒ ꯂꯥꯡꯈꯣꯡ ꯑꯣꯏꯔꯤ꯫ ꯃꯅꯤꯄꯨꯔ ꯒꯣꯚꯔꯟꯃꯦꯟꯠ ꯁꯔꯚꯤꯁꯦꯁ ꯐꯦꯗꯔꯦꯁꯟꯅ ꯃꯥꯡꯖꯤꯜ ꯊꯥꯗꯨꯅ ꯁ꯭ꯇꯦꯠ ꯂꯩꯉꯥꯛꯀꯤ ꯃꯈꯥꯗ ꯂꯩꯔꯤꯕ ꯑꯦꯝꯄ꯭ꯂꯣꯌꯤꯁꯤꯡꯒꯤ ꯐꯪꯐꯝ ꯊꯣꯛꯂꯕ ꯗꯤꯃꯥꯟꯁꯤꯡ ꯂꯩꯉꯥꯛꯇ ꯇꯛꯁꯤꯜꯂꯛꯄꯗ ꯃꯅꯤꯄꯨꯔ ꯁ꯭ꯇꯦꯠ ꯄꯦꯟꯁꯅꯔꯁ ꯌꯨꯅꯤꯌꯟꯁꯨ ꯁꯧꯒꯠꯂꯛꯄꯗ ꯅꯠꯇꯅ ꯃꯅꯤꯄꯨꯔ ꯁꯦꯀ꯭ꯔꯦꯇꯔꯤꯌꯦꯠ ꯁꯔꯚꯤꯁꯦꯁ ꯑꯦꯁꯣꯁꯤꯌꯦꯁꯟꯅꯁꯨ ꯌꯥꯎꯁꯤꯜꯂꯛꯇꯨꯅ ꯗꯤꯃꯥꯟꯁꯤꯡ ꯑꯁꯤ ꯊꯕꯛꯇ ꯑꯣꯟꯊꯣꯛꯅꯕ ꯊꯕꯛ ꯂꯦꯞꯄꯒꯤ ꯈꯣꯡꯖꯪ ꯆꯪꯁꯤꯜꯂꯛꯄꯗꯒꯤ ꯅꯍꯥꯟ ꯅꯨꯃꯤꯗꯥꯡ ꯆꯤꯐ ꯃꯤꯅꯤꯁꯇꯔꯅ ꯂꯨꯆꯤꯡꯕ ꯂꯩꯉꯥꯛꯀꯤ ꯃꯤꯍꯨꯠꯁꯤꯡꯒ Services Federation Manipur, Secretariat Services Association Manipur, State Pensioner Unionꯅꯆꯤꯡꯕ ꯂꯨꯞꯁꯤꯡꯒꯤ ꯃꯤꯍꯨꯠꯁꯤꯡꯒ ꯃꯟꯇ꯭ꯔꯤ ꯄꯨꯈ꯭ꯔꯤꯗ ꯂꯩꯕ ꯑꯅꯧꯕ ꯆꯤꯐ ꯃꯤꯅꯤꯁꯇꯔ ꯕ꯭ꯂꯣꯛꯀꯤ ꯀꯟꯐꯔꯦꯟꯁ ꯍꯣꯜꯗ ꯄꯨꯟꯅ ꯐꯝꯃꯤꯟꯅꯗꯨꯅ ꯃꯤꯐꯝ ꯄꯥꯡꯊꯣꯛꯈ꯭ꯔꯦ꯫ ꯃꯤꯐꯝ ꯑꯁꯤ ꯄꯥꯡꯊꯣꯛꯅꯕꯒꯤꯗꯃꯛ ꯊꯥ ꯑꯁꯤꯒꯤ 5ꯗ ꯂꯩꯉꯥꯛꯀꯤ ꯃꯥꯏꯀꯩꯗꯒꯤ ꯖꯣꯏꯟꯠ ꯁꯦꯀ꯭ꯔꯦꯇꯔꯤ GADꯅ ꯂꯨꯞꯁꯤꯡ ꯑꯁꯤꯗ ꯃꯤꯇꯤꯡ ꯅꯣꯇꯤꯁ ꯄꯤꯔꯛꯈꯤꯕꯅꯤ꯫ ꯅꯣꯇꯤꯁ ꯑꯗꯨꯒꯤ ꯃꯇꯨꯡ ꯏꯟꯅ ꯅꯍꯥꯟ ꯅꯨꯃꯤꯗꯥꯡ ꯋꯥꯏꯔꯝ ꯄꯨꯡ 6ꯇꯒꯤ ꯆꯤꯐ ꯃꯤꯅꯤꯁꯇꯔꯒꯤ ꯁꯦꯀ꯭ꯔꯦꯇꯔꯤꯌꯦꯠ ꯑꯣꯐꯤꯁꯀꯤ ꯀꯦꯕꯤꯅꯦꯠ ꯍꯣꯜꯗ ꯃꯤꯐꯝ ꯄꯥꯡꯊꯣꯛꯅꯕ ꯈꯪꯍꯜꯂꯛꯈꯤꯕꯅꯤ꯫ ꯑꯗꯨꯕꯨ ꯆꯤꯐ ꯃꯤꯅꯤꯁꯇꯔꯒꯤ ꯊꯧꯒꯥꯏ ꯌꯥꯝꯕꯅ ꯃꯔꯝ ꯑꯣꯏꯔꯗꯨꯅ ꯅꯨꯃꯤꯗꯥꯡ ꯄꯨꯡ 6:30ꯔꯣꯝ ꯇꯥꯔꯛꯄꯗꯒꯤ ꯃꯤꯇꯤꯡ ꯍꯧꯈꯤ꯫ ꯃꯤꯐꯝ ꯑꯁꯤꯗ ꯆꯤꯐ ꯃꯤꯅꯤꯁꯇꯔꯒ ꯎꯅꯈꯤꯕ ꯑꯦꯝꯄ꯭ꯂꯣꯌꯤꯁꯤꯡꯒꯤ ꯑꯃꯁꯨꯡ ꯄꯦꯟꯁꯅꯔꯁꯤꯡꯒꯤ ꯑꯦꯁꯣꯁꯤꯌꯦꯁꯟ, ꯐꯦꯗꯔꯦꯁꯟ, ꯌꯨꯅꯤꯌꯟꯒꯤ ꯃꯤꯍꯨꯠꯁꯤꯡꯅ ꯇꯥꯟꯗꯨꯅ ꯂꯥꯛꯄ ꯗꯤꯃꯥꯟꯁꯤꯡ ꯃꯌꯦꯛ ꯁꯦꯡꯅ ꯄꯥꯎꯗꯝꯈꯤ꯫ ꯑꯦꯝꯄ꯭ꯂꯣꯌꯤ ꯄꯦꯟꯁꯅꯔꯁꯤꯡꯒꯤ ꯃꯤꯍꯨꯠꯁꯤꯡꯅ ꯐꯣꯡꯗꯣꯔꯛꯄ ꯋꯥꯐꯝꯁꯤꯡ ꯃꯨꯟꯅ ꯇꯥꯔꯕ ꯃꯇꯨꯡꯗ ꯆꯤꯐ ꯃꯤꯅꯤꯁꯇꯔꯅ ꯍꯧꯖꯤꯛꯃꯛꯀꯤ ꯑꯣꯏꯅ ꯃꯅꯤꯄꯨꯔꯒꯤ ꯏꯁꯨꯁꯤꯡ ꯃꯥꯌꯣꯛꯅꯕ ꯑꯃꯁꯨꯡ ꯁꯦꯜ ꯂꯩꯇꯕꯅ ꯃꯔꯝ ꯑꯣꯏꯔꯗꯨꯅ ꯑꯦꯝꯄ꯭ꯂꯣꯌꯤꯁꯤꯡꯗ ꯁꯦꯟꯇ꯭ꯔꯦꯜ ꯒꯣꯚꯔꯟꯃꯦꯟꯠꯀꯤ ꯑꯦꯝꯄ꯭ꯂꯣꯌꯤꯁꯤꯡꯒ ꯃꯥꯟꯅꯅ DAꯒꯤ ꯆꯥꯡ ꯆꯥꯗ 60 ꯌꯧꯅ ꯄꯤꯒꯗꯕꯅꯤ ꯍꯥꯏꯕ ꯋꯥꯐꯝ ꯑꯁꯤꯁꯨ ꯃꯇꯝ ꯈꯔꯒꯤ ꯑꯣꯏꯅ ꯍꯟꯗꯣꯛꯄꯤꯅꯕ ꯑꯄꯤꯜ ꯇꯧꯔꯛꯈꯤ ꯍꯥꯏꯔꯤ꯫ ꯃꯤꯐꯝ ꯑꯁꯤꯒꯤ ꯃꯇꯥꯡꯗ ꯅꯍꯥꯟ ꯆꯤꯐ ꯃꯤꯅꯤꯁꯇꯔꯒ ꯎꯅꯗꯨꯅ ꯁꯔꯨꯛ ꯌꯥꯈꯤꯕ ꯃꯁꯛ ꯅꯥꯏꯕ ꯊꯧꯄꯨꯕ ꯑꯅꯤꯅ ꯃꯤꯗꯤꯌꯥ ꯇꯣꯉꯥꯟ ꯇꯣꯉꯥꯟ ꯐꯣꯡꯗꯣꯔꯛꯄꯒꯤ ꯃꯇꯨꯡ ꯏꯟꯅ, ꯆꯤꯐ ꯃꯤꯅꯤꯁꯇꯔꯅ ꯍꯧꯖꯤꯛ ꯑꯣꯏꯔꯤꯕ ꯁ꯭ꯇꯦꯠꯀꯤ ꯂꯣ ꯑꯦꯟ ꯑꯣꯔꯗꯔꯒꯤ ꯐꯤꯕꯝ ꯑꯁꯤꯒꯤ ꯃꯇꯥꯡꯗ ꯇꯧꯔꯛꯂꯤꯕ ꯑꯥꯄꯤꯜ ꯑꯁꯤ ꯄꯨꯛꯆꯦꯜ ꯁꯦꯡꯅ ꯇꯧꯔꯛꯄꯅꯤꯅ ꯈꯣꯡꯖꯪ ꯆꯪꯁꯤꯜꯂꯤꯕꯁꯤꯡꯒꯤ ꯃꯥꯏꯀꯩꯗꯒꯤꯁꯨ ꯇꯔꯥꯝꯅ ꯑꯣꯛꯏ꯫ ꯑꯗꯨꯕꯨ ꯌꯨꯝꯊꯪꯅꯔꯤꯕ ꯅꯥꯒꯥꯂꯦꯟ ꯌꯥꯎꯅ ꯑꯔꯨꯅꯥꯆꯜ ꯄ꯭ꯔꯗꯦꯁ, ꯃꯦꯘꯥꯂꯌꯥ ꯑꯃꯗꯤ ꯑꯁꯥꯝꯅꯆꯤꯡꯕꯒꯤ ꯑꯦꯝꯄ꯭ꯂꯣꯌꯤꯁꯤꯡꯗ DAꯒꯤ ꯆꯥꯡ ꯆꯥꯗ 60 ꯌꯧꯅ ꯄꯤꯈ꯭ꯔꯦ꯫ ꯃꯅꯤꯄꯨꯔꯒꯤꯗꯤ ꯑꯦꯝꯄ꯭ꯂꯣꯌꯤꯁꯤꯡꯗ ꯍꯧꯖꯤꯛ DAꯒꯤ ꯆꯥꯡ ꯆꯥꯗ 42 ꯈꯛꯇꯃꯛ ꯄꯤꯕꯅ ꯂꯩꯕꯥꯛ ꯑꯁꯤꯒꯤ ꯑꯣꯏꯅ ꯏꯟꯐ꯭ꯂꯦꯁꯟꯒꯤ ꯆꯥꯡ ꯍꯦꯟꯒꯠꯂꯛꯄꯗ ꯃꯅꯤꯄꯨꯔꯗ ꯁꯔꯨꯛ ꯈꯔ ꯑꯗꯨꯃꯛ ꯍꯦꯟꯗꯨꯅ ꯂꯥꯛꯄꯅ ꯑꯦꯝꯄ꯭ꯂꯣꯌꯤꯁꯤꯡꯅ ꯈꯨꯗꯣꯡꯆꯥꯗꯕ ꯃꯥꯌꯣꯛꯅꯩ꯫ ꯑꯦꯝꯄ꯭ꯂꯣꯌꯤꯁꯤꯡꯅ ꯄꯣꯠ ꯆꯩ ꯂꯩꯔꯕꯗꯤ ꯁꯦꯜ ꯑꯁꯤ ꯔꯣꯇꯦꯁꯟꯗ ꯃꯊꯪ ꯃꯊꯪ ꯆꯠꯀꯗꯕꯅꯤ꯫ ꯃꯗꯨꯒꯤ ꯈꯨꯗꯣꯡꯆꯥꯕ ꯐꯪꯗ꯭ꯔꯤ꯫ ꯑꯃꯔꯣꯝꯗ, ꯃꯥꯂꯦꯝꯒꯤ ꯑꯣꯏꯅ ꯊꯕꯛꯇꯒꯤ ꯄꯣꯊꯥꯕꯒꯤ ꯆꯍꯤ ꯑꯁꯤ ꯆꯥꯡꯆꯠꯇ 65, 66 ꯑꯣꯏꯅꯔꯛꯄꯗꯒꯤ ꯃꯅꯤꯄꯨꯔꯒꯤꯁꯨ ꯆꯍꯤ 60ꯗꯒꯤ 62ꯗ ꯁꯥꯡꯗꯣꯛꯍꯟꯕꯤꯌꯨ ꯍꯥꯏꯖꯕꯅꯤ꯫ ꯑꯇꯣꯞꯄ ꯗꯤꯃꯥꯟꯁꯤꯡꯒꯤ ꯁꯦꯜꯒ ꯃꯔꯤ ꯂꯩꯅꯕ ꯋꯥꯐꯝꯗ ꯆꯤꯐ ꯃꯤꯅꯤꯁꯇꯔꯅ ꯁꯦꯜ ꯂꯩꯇꯦ ꯍꯥꯏꯗꯨꯅ ꯈꯣꯡꯖꯪ ꯍꯟꯗꯣꯛꯄꯤꯅꯕ ꯑꯣꯏꯅ ꯑꯄꯤꯜ ꯇꯧꯔꯛꯄꯅ ꯃꯍꯥꯛꯀꯤ ꯑꯄꯤꯜ ꯑꯁꯤꯒ ꯗꯤꯃꯥꯟꯁꯤꯡ ꯑꯁꯤꯒꯤ ꯃꯔꯛꯇ ꯌꯥꯝꯅ ꯆꯥꯎꯅ ꯈꯦꯠꯅꯕ ꯂꯩꯔꯤ꯫ ꯃꯔꯝ ꯑꯁꯤꯅ ꯑꯦꯝꯄ꯭ꯂꯣꯌꯤꯁꯤꯡꯅ ꯆꯪꯁꯤꯜꯂꯛꯂꯤꯕ ꯈꯣꯡꯖꯪ ꯉꯁꯤꯁꯨ ꯃꯈꯥ ꯇꯥꯅ ꯆꯠꯊꯈꯤꯒꯅꯤ ꯑꯃꯁꯨꯡ ꯗꯤꯃꯥꯟꯁꯤꯡ ꯑꯁꯤꯒꯤ ꯃꯇꯥꯡꯗ ꯌꯥꯁꯤꯟꯅꯕ ꯄꯨꯔꯛꯇ꯭ꯔꯤꯕ ꯐꯥꯎꯕ ꯍꯟꯗꯣꯛꯂꯣꯏ ꯍꯥꯏꯔꯛꯈꯤ꯫ ꯅꯍꯥꯟꯒꯤ ꯃꯤꯐꯝꯗ ꯂꯩꯉꯥꯛꯀꯤ ꯃꯥꯏꯀꯩꯗꯒꯤ ꯍꯣꯝ ꯃꯤꯅꯤꯁꯇꯔ ꯒꯣꯕꯤꯟꯗꯥꯁ ꯀꯣꯟꯊꯧꯖꯝ, ꯀꯃꯤꯁꯅꯔ ꯍꯣꯝ ꯑꯦꯟ ꯑꯁꯣꯛ ꯀꯨꯃꯥꯔ ꯌꯥꯎꯅ ꯐꯥꯏꯅꯥꯟꯁꯀꯤ ꯑꯣꯐꯤꯁꯤꯌꯦꯜ ꯑꯃ ꯐꯥꯎꯕꯅ ꯁꯔꯨꯛ ꯌꯥꯈꯤ꯫ ꯑꯃꯁꯨꯡ ꯃꯤꯗꯤꯌꯥ ꯑꯃꯒꯤ ꯉꯔꯥꯡꯒꯤ ꯃꯤꯐꯝ ꯑꯗꯨꯒꯤ ꯐꯣꯇꯣ ꯅꯠꯇ꯭ꯔꯒꯅ ꯚꯤꯗꯤꯑꯣ ꯂꯩꯒꯗ꯭ꯔꯥ ꯍꯪꯂꯨꯕꯗ, ꯃꯤꯐꯝ ꯑꯗꯨ ꯁꯦꯀꯨꯔꯤꯇꯤꯒꯤ ꯃꯥꯏꯀꯩꯗꯒꯤ ꯌꯥꯝꯅ ꯆꯦꯛꯁꯤꯟꯅ ꯄꯥꯡꯊꯣꯛꯈꯤꯕꯅ ꯁꯔꯨꯛ ꯌꯥꯈꯤꯕ ꯂꯨꯞꯁꯤꯡꯒꯤ ꯃꯤꯍꯨꯠꯁꯤꯡꯅ ꯁꯤꯖꯤꯟꯅꯕ ꯃꯣꯕꯥꯏꯜ ꯐꯣꯟ ꯐꯥꯎꯕ ꯄꯨꯁꯤꯟꯕꯗ ꯑꯊꯤꯡꯕ ꯊꯝꯈꯤꯕꯅꯤꯅ ꯐꯣꯇꯣ ꯅꯠꯇ꯭ꯔꯒꯅ ꯚꯤꯗꯤꯑꯣ ꯂꯩꯇꯦ ꯍꯥꯏꯔꯛꯈꯤ꯫ ꯑꯃꯔꯣꯝꯗ, ꯂꯩꯉꯥꯛꯀꯤ ꯇꯣꯉꯥꯟ ꯇꯣꯉꯥꯟꯕ ꯂꯣꯏꯁꯪꯁꯤꯡꯒꯤ ꯑꯦꯝꯄ꯭ꯂꯣꯌꯤꯁꯤꯡ ꯂꯧꯕꯗ ꯍꯧꯖꯤꯛ ꯁ꯭ꯇꯦꯠꯀꯤ ꯑꯣꯏꯅ ꯀꯃꯤꯁꯟ ꯑꯅꯤ ꯂꯩꯖꯔꯕꯅꯤꯅ ꯃꯁꯤꯒꯤ ꯈꯨꯠꯊꯥꯡꯗ ꯂꯧꯕꯤꯅꯕ ꯇꯛꯁꯤꯟꯈꯤ꯫ ꯂꯣꯏꯅꯅ ꯊꯕꯛꯇꯒꯤ ꯄꯣꯊꯥꯔꯕꯁꯤꯡꯕꯨ ꯔꯤ-ꯑꯦꯡꯒꯦꯖꯃꯦꯟ ꯇꯧꯕꯤꯒꯅꯨ ꯍꯥꯏꯕ ꯗꯤꯃꯥꯟꯁꯨ ꯅꯧꯍꯧꯅꯅ ꯅꯤꯡꯁꯤꯡꯂꯝꯈꯤ ꯍꯥꯏꯔꯤ꯫ ꯂꯩꯉꯥꯛꯀꯤ ꯃꯥꯏꯀꯩꯗꯒꯤ ꯁꯦꯜꯒ ꯃꯔꯤ ꯂꯩꯅꯕ ꯗꯤꯃꯥꯟꯁꯤꯡꯒꯤ ꯃꯇꯥꯡꯗ ꯁꯦꯜ ꯂꯩ ꯅꯠꯇ꯭ꯔꯒꯅ ꯂꯩꯇꯦ ꯍꯥꯏꯕꯁꯤꯗꯤ ꯐꯥꯏꯅꯥꯟꯁ ꯗꯤꯄꯥꯔꯠꯃꯦꯟꯠꯀꯤ ꯑꯣꯐꯤꯁꯤꯌꯦꯜꯁꯤꯡꯅ ꯆꯞ ꯆꯥꯅ ꯈꯪꯒꯅꯤ ꯍꯥꯏꯅꯁꯨ ꯐꯣꯡꯗꯣꯔꯛꯈꯤ ꯍꯥꯏꯅ ꯄꯥꯎ ꯑꯁꯤꯗ ꯃꯈꯥ ꯇꯥꯔꯤ꯫ ꯑꯁꯤꯕ ꯃꯁꯛ ꯈꯪꯂꯤ꯫ ꯀꯥꯡꯄꯣꯛꯄꯤ ꯗꯤꯁꯇ꯭ꯔꯤꯛꯀꯤ ꯒꯂꯥꯝ ꯑꯃꯁꯨꯡ ꯁꯣꯡꯄꯨꯡ ꯈꯨꯜ ꯑꯅꯤꯒꯤ ꯃꯔꯛꯇ ꯆꯦꯟꯕ ꯇꯨꯔꯦꯜꯗꯒꯤ ꯅꯍꯥꯟ ꯅꯨꯡꯊꯤꯜ ꯐꯪꯈꯤꯕ ꯑꯁꯤꯕ ꯍꯛꯆꯥꯡ ꯑꯗꯨꯒꯤ ꯃꯃꯤꯡ ꯃꯊꯥ ꯈꯪꯕ ꯉꯝꯈ꯭ꯔꯤ꯫ ꯂꯩꯈꯤꯗ꯭ꯔꯕꯒꯤ ꯃꯤꯡ ꯍꯦꯟꯊꯤꯟꯁꯟ ꯈꯣꯡꯁꯥꯏ, ꯆꯍꯤ 35, ꯑꯄꯣꯛꯄ ꯂꯩꯈꯤꯗ꯭ꯔꯕ ꯀꯝꯂꯟ ꯈꯣꯡꯁꯥꯏ ꯀꯧꯏ꯫ ꯃꯍꯥꯛ ꯃꯣꯜꯖꯣꯡ ꯈꯨꯜꯗꯒꯤꯅꯤ ꯍꯥꯏꯔꯤ꯫ ꯃꯍꯥꯛ ꯊꯥ ꯑꯁꯤꯒꯤ 3ꯗ ꯒꯂꯝ ꯈꯨꯜꯗ ꯂꯥꯛꯂꯝꯂꯕ ꯃꯇꯨꯡ ꯊꯣꯛꯈꯤꯕꯗꯒꯤ ꯃꯐꯝ ꯈꯪꯗꯅ ꯂꯩꯔꯛꯈꯤꯕꯅꯤ ꯍꯥꯏꯔꯤ꯫ ꯃꯍꯥꯛꯀꯤ ꯃꯇꯥꯡꯗ ꯄꯨꯂꯤꯁꯅ ꯀꯦꯁ ꯂꯧꯈꯠꯂꯕꯁꯨ ꯏꯃꯨꯡ ꯃꯅꯨꯡꯒꯤ ꯃꯤꯑꯣꯏꯁꯤꯡꯅ ꯄꯣꯁꯠꯃꯣꯔꯇꯦꯝ ꯑꯦꯛꯖꯥꯃꯤꯅꯦꯁꯟ ꯇꯧꯕꯤꯒꯅꯨ ꯍꯥꯏꯖꯔꯛꯄꯗꯒꯤ ꯑꯔꯣꯏꯕ ꯃꯊꯧ ꯃꯉꯝ ꯄꯥꯡꯊꯣꯛꯅꯕ ꯂꯧꯈ꯭ꯔꯦ ꯍꯥꯏꯔꯤ꯫ ꯐꯥꯈꯤꯕ ꯅꯥꯒꯥ ꯇꯔꯨꯛ ꯇꯝꯊꯤꯅ ꯍꯥꯠꯈꯤꯕ ꯄꯨꯂꯤꯁ ꯄꯥꯔꯁꯣꯅꯦꯜ ꯑꯃꯗꯤ ꯋꯥꯍꯪ ꯄꯥꯎꯍꯪ ꯇꯧꯈ꯭ꯔꯦ꯫ ꯀꯣꯟꯁꯥ ꯈꯨꯟꯒꯤ ꯂꯤꯌꯥꯡꯃꯩ ꯅꯥꯒꯥ ꯇꯔꯨꯛ ꯐꯥꯗꯨꯅ ꯄꯨꯈ꯭ꯔꯒ ꯇꯝꯊꯤꯅ ꯍꯥꯠꯈꯤꯕ ꯊꯧꯗꯣꯛꯀ ꯃꯔꯤ ꯂꯩꯅꯅ ꯀꯥꯡꯄꯣꯛꯄꯤ ꯄꯨꯂꯤꯁꯀꯤ ꯄꯥꯔꯁꯣꯅꯦꯜ ꯑꯃ ꯋꯥꯍꯪ ꯄꯥꯎꯍꯪ ꯇꯧꯈ꯭ꯔꯦ ꯍꯥꯏꯅ ꯒꯣꯚꯔꯟꯃꯦꯟꯠꯀꯤ ꯁꯤꯅꯤꯌꯔ ꯑꯣꯐꯤꯁꯤꯌꯦꯜ ꯑꯃꯅ ꯐꯣꯡꯗꯣꯔꯛꯂꯤ꯫ ꯍꯧꯈꯤꯕ ꯃꯦ 13ꯗ ꯀꯥꯡꯄꯣꯛꯄꯤ ꯗꯤꯁꯇ꯭ꯔꯤꯛꯀꯤ ꯀꯣꯟꯁꯥ ꯈꯨꯟꯒꯤ ꯃꯤ 18 ꯊꯪꯅꯅ ꯂꯩꯕ ꯂꯩꯔꯣꯟ ꯕꯥꯏꯐꯩ ꯈꯨꯟꯗ ꯐꯥꯈ꯭ꯔꯒ ꯃꯦ 15ꯗ ꯑꯉꯥꯡ ꯑꯃ ꯌꯥꯎꯅ ꯅꯨꯄꯤ 12 ꯊꯥꯗꯣꯔꯛꯂꯒ ꯅꯨꯄꯥ ꯇꯔꯨꯛ ꯊꯥꯗꯣꯔꯛꯈꯤꯗꯕꯅꯤ꯫ ꯊꯥꯗꯣꯔꯛꯈꯤꯕ ꯅꯨꯄꯤ ꯑꯃꯗꯤ ꯑꯉꯥꯡ 12ꯗꯨꯒꯤ ꯃꯅꯨꯡꯗꯒꯤ ꯈꯔꯅ ꯅꯨꯄꯥ ꯇꯔꯨꯛ ꯑꯗꯨꯒ ꯀꯣꯟꯅꯅ ꯃꯈꯣꯏꯕꯨ ꯂꯩꯔꯣꯟ ꯕꯥꯏꯐꯩꯗꯒꯤ ꯐꯥꯔꯒ ꯈꯨꯠꯂꯥꯏ ꯄꯥꯏꯕꯁꯤꯡꯗ ꯁꯤꯟꯅꯈꯤꯕ ꯑꯗꯨꯗ ꯄꯨꯂꯤꯁ ꯄꯥꯔꯁꯣꯅꯦꯜ ꯑꯃ ꯌꯥꯎꯏ ꯍꯥꯏꯅ ꯐꯣꯡꯗꯣꯛꯄꯗ ꯅꯠꯇꯅ ꯄꯨꯂꯤꯁ ꯄꯥꯔꯁꯣꯅꯦꯜ ꯑꯗꯨꯗ ꯅꯠꯇꯅ ꯃꯈꯣꯏꯕꯨ ꯐꯥꯕꯗ ꯌꯥꯎꯈꯤꯕ ꯂꯩꯔꯣꯟ ꯕꯥꯏꯐꯩꯒꯤ ꯃꯤꯌꯥꯝꯒꯤ ꯃꯃꯤꯡ ꯄꯨꯂꯤꯁ ꯑꯃꯗꯤ ꯃꯔꯤ ꯂꯩꯅꯕꯁꯤꯡꯗ ꯄꯤꯈꯤꯕꯅꯤ꯫ ꯀꯣꯟꯁꯥ ꯈꯨꯟꯒꯤ ꯄꯥꯁꯇꯔ ꯑꯅꯤ ꯌꯥꯎꯅ ꯂꯤꯌꯥꯡꯃꯩ ꯅꯥꯒꯥ ꯇꯔꯨꯛ ꯐꯥꯔꯒ ꯌꯥꯝꯅ ꯇꯝꯊꯤꯕ ꯃꯑꯣꯡꯗ ꯍꯥꯠꯂꯕ ꯍꯛꯆꯥꯡꯁꯤꯡ ꯍꯧꯈꯤꯕ ꯖꯨꯟ 10ꯗ ꯐꯪꯈꯤꯕꯗꯨꯗ ꯄꯨꯂꯤꯁ ꯄꯥꯔꯁꯣꯅꯦꯜ ꯑꯗꯨ ꯆꯦꯟꯅꯩ ꯍꯥꯏꯕꯒꯤ ꯋꯥꯐꯝ ꯂꯥꯛꯄ ꯃꯔꯛꯇ ꯍꯧꯈꯤꯕ ꯅꯨꯃꯤꯠ ꯈꯔꯅꯤꯒꯤ ꯄꯨꯂꯤꯁ ꯄꯥꯔꯁꯣꯅꯦꯜ ꯑꯗꯨ ꯋꯥꯍꯪ ꯄꯥꯎꯍꯪ ꯆꯠꯊꯈꯤꯕꯅꯤ꯫ ꯑꯣꯐꯤꯁꯤꯌꯦꯜ ꯑꯗꯨꯅ ꯍꯥꯏ, ꯍꯧꯖꯤꯛ ꯊꯤꯒꯠꯄꯒꯤ ꯊꯕꯛꯁꯤꯡ ꯆꯠꯊꯔꯤ꯫ ꯄꯨꯂꯤꯁ ꯄꯥꯔꯁꯣꯅꯦꯜ ꯑꯗꯨꯅ ꯀꯔꯤ ꯀꯔꯤ ꯇꯧꯈꯤ ꯍꯥꯏꯕ ꯆꯞ ꯆꯥꯅ ꯈꯪꯗꯣꯛꯀꯗꯕ ꯋꯥꯠꯂꯤ꯫ ꯐꯥꯖꯤꯜꯂꯨꯔꯒ ꯊꯥꯗꯣꯔꯛꯈꯤꯕ ꯅꯨꯄꯤꯁꯤꯡ ꯑꯗꯨꯅ ꯄꯨꯂꯤꯁꯇ ꯄꯤꯕ ꯁ꯭ꯇꯦꯠꯃꯦꯟꯠ ꯑꯃꯗ ꯃꯈꯣꯏꯕꯨ ꯐꯥꯕꯗ ꯄꯨꯂꯤꯁ ꯄꯥꯔꯁꯣꯅꯦꯜ ꯑꯃ ꯌꯥꯎꯏ ꯍꯥꯏꯅ ꯐꯣꯡꯗꯣꯛꯈꯤꯕꯗꯨꯒꯤ ꯃꯈꯥ ꯇꯥꯕ ꯂꯧꯈꯠꯂꯛꯄ ꯊꯕꯛꯇ ꯄꯨꯂꯤꯁ ꯄꯥꯔꯁꯣꯅꯦꯜ ꯑꯗꯨ ꯋꯥꯍꯪ ꯄꯥꯎꯍꯪ ꯇꯧꯕꯅꯤ ꯍꯥꯏꯅꯁꯨ ꯁꯤꯅꯤꯌꯔ ꯑꯣꯐꯤꯁꯤꯌꯦꯜ ꯑꯗꯨꯅ ꯐꯣꯡꯗꯣꯛꯈꯤ꯫ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯀꯣꯠꯂꯦꯟ ꯑꯃꯁꯨꯡ ꯀꯣꯠꯖꯤꯝꯒꯤ ꯃꯔꯛꯇ ꯂꯩꯕ ꯃꯐꯝ ꯑꯃꯗ ꯃꯁꯛ ꯈꯪꯗꯕꯁꯤꯡꯅ ꯃꯦ 13ꯗ ꯆꯠꯊꯔꯛꯄ ꯑꯦꯝꯕꯨꯁ ꯑꯃꯗ ꯊꯥꯗꯧ ꯑꯍꯨꯝ ꯂꯩꯈꯤꯗꯕ ꯃꯇꯨꯡꯗ ꯀꯥꯡꯄꯣꯛꯄꯤꯒꯤ ꯂꯩꯔꯣꯟ ꯕꯥꯏꯐꯩꯗ ꯅꯥꯒꯥ 18 ꯑꯃꯁꯨꯡ ꯑꯇꯣꯞꯄ ꯃꯐꯝ ꯑꯃꯗꯒꯤ ꯅꯥꯒꯥꯂꯦꯟꯗꯒꯤ ꯂꯥꯛꯈꯤꯕ ꯅꯥꯒꯥ ꯑꯅꯤ ꯀꯨꯀꯤꯁꯤꯡꯅ ꯐꯥꯖꯤꯟꯈꯤꯕꯅꯤ꯫ ꯅꯨꯃꯤꯠ ꯑꯗꯨꯃꯛꯇꯗ ꯁꯦꯅꯥꯄꯇꯤꯒꯤ ꯇꯣꯉꯥꯟ ꯇꯣꯉꯥꯟꯕ ꯃꯐꯝꯁꯤꯡꯗ ꯀꯨꯀꯤ 28 ꯅꯥꯒꯥꯁꯤꯡꯅ ꯐꯥꯖꯤꯟꯈꯤꯕꯅꯤ꯫ ꯐꯥꯖꯤꯟꯈꯤꯕꯁꯤꯡꯒꯤ ꯃꯅꯨꯡꯗ ꯀꯣꯟꯁꯥ ꯈꯨꯟꯒꯤ ꯅꯨꯄꯤ ꯑꯃꯁꯨꯡ ꯑꯉꯥꯡ ꯑꯃ ꯄꯨꯟꯅ 12 ꯑꯃꯁꯨꯡ ꯅꯥꯒꯥꯂꯦꯟꯗꯒꯤ ꯂꯥꯛꯈꯤꯕ ꯅꯥꯒꯥ ꯑꯅꯤ ꯀꯨꯀꯤꯁꯤꯡꯅ ꯊꯥꯗꯣꯔꯛꯄꯒ ꯂꯣꯏꯅꯅ ꯅꯥꯒꯥꯁꯤꯡꯅ ꯐꯥꯖꯤꯟꯈꯤꯕ ꯀꯨꯀꯤ 28ꯒꯤ ꯃꯅꯨꯡꯗ 14 ꯊꯥꯗꯣꯔꯛꯈꯤꯕꯅꯤ꯫ ꯊꯥꯗꯣꯛꯇꯨꯅ ꯂꯩꯕꯁꯤꯡꯒꯤ ꯃꯅꯨꯡꯗ ꯍꯧꯈꯤꯕ ꯖꯨꯟ 9ꯗ ꯅꯥꯒꯥꯁꯤꯡꯅ ꯐꯥꯖꯤꯟꯗꯨꯅ ꯊꯝꯂꯝꯕ 14 ꯊꯥꯗꯣꯔꯛꯅꯕ ꯃꯇꯨꯡ ꯖꯨꯟ 10ꯗ ꯀꯨꯀꯤꯁꯤꯡꯅ ꯐꯥꯖꯤꯟꯗꯨꯅ ꯊꯝꯈꯤꯕ ꯃꯤꯑꯣꯏ ꯇꯔꯨꯛ ꯊꯥꯡꯅ ꯃꯀꯛ ꯃꯀꯛ ꯀꯛꯇꯨꯅ ꯍꯥꯠꯂꯕ ꯍꯛꯆꯥꯡꯁꯤꯡ ꯑꯣꯏꯅ ꯐꯪꯈꯤꯕꯅꯤ꯫ ꯌꯥꯝꯅ ꯊꯤꯅ ꯍꯥꯠꯂꯕ ꯍꯛꯆꯥꯡ ꯑꯣꯏꯅ ꯐꯪꯈꯤꯕ ꯇꯔꯨꯛꯀ ꯄꯨꯟꯅ ꯐꯝꯃꯤꯟꯅꯔꯨꯕꯗꯒꯤ ꯍꯥꯟꯅ ꯊꯥꯗꯣꯔꯛꯈꯤꯕ ꯅꯨꯄꯤꯁꯤꯡꯅ ꯃꯈꯣꯏꯕꯨ ꯐꯥꯕꯗ ꯆꯦꯟꯅꯕꯁꯤꯡ ꯃꯁꯛ ꯇꯥꯛꯂꯕꯁꯨ ꯃꯈꯣꯏꯒꯤ ꯃꯊꯛꯇ ꯊꯕꯛ ꯂꯧꯈꯠꯇꯦ ꯑꯃꯗꯤ ꯃꯤꯍꯥꯠ ꯑꯗꯨꯗ ꯆꯦꯟꯅꯕꯁꯤꯡꯒꯤ ꯃꯊꯛꯇ ꯊꯕꯛ ꯂꯧꯈꯠꯇꯦ ꯍꯥꯏꯅ ꯍꯥꯏꯕ ꯋꯥꯐꯝꯗ ꯊꯥ ꯑꯁꯤꯒꯤ 11ꯗꯒꯤ ꯖꯦꯅꯤꯝꯁꯇ ꯊꯝꯂꯛꯄ ꯍꯛꯆꯥꯡꯁꯤꯡ ꯂꯧꯗꯨꯅ ꯂꯩꯔꯤ꯫ ꯐꯥꯖꯤꯜꯂꯒ ꯊꯝꯂꯛꯈꯤꯕꯁꯤꯡꯒꯤ ꯃꯅꯨꯡꯗ ꯑꯇꯩꯅ ꯂꯣꯏꯅ ꯊꯥꯗꯣꯔꯛꯂꯒ ꯅꯥꯒꯥ ꯇꯔꯨꯛ ꯇꯝꯊꯤꯅ ꯍꯥꯠꯈꯤꯕꯗꯨꯗ ꯑꯀꯟꯕ ꯏꯔꯥꯡ ꯍꯧꯔꯛꯈꯤꯕ ꯃꯔꯛꯇ ꯁ꯭ꯇꯦꯠ ꯒꯣꯚꯔꯟꯃꯦꯟꯠꯅ ꯊꯧꯗꯣꯛ ꯑꯁꯤꯒꯤ ꯃꯇꯥꯡꯗ ꯊꯤꯒꯠꯄꯒꯤ ꯊꯕꯛ ꯅꯦꯁꯅꯦꯜ ꯏꯟꯚꯦꯁꯇꯤꯒꯦꯁꯟ ꯑꯦꯖꯦꯟꯁꯤꯗ ꯁꯤꯟꯅꯈꯤꯕꯅꯤ꯫ ꯍꯧꯖꯤꯛ ꯐꯥꯎꯕꯒꯤ ꯑꯣꯏꯅ ꯃꯤ ꯐꯥꯈꯤꯕ ꯑꯃꯗꯤ ꯐꯥꯈꯤꯕꯁꯤꯡ ꯍꯥꯠꯈꯤꯕꯁꯤꯒꯤ ꯃꯇꯥꯡꯗ ꯁ꯭ꯇꯦꯠ ꯄꯨꯂꯤꯁ ꯑꯃꯗꯤ NIAꯅ ꯆꯦꯟꯅꯕ ꯐꯥꯕꯒꯤ ꯄꯥꯎ ꯂꯩꯇ꯭ꯔꯤ꯫ ꯊꯥꯗꯣꯔꯛꯈꯤꯕ ꯅꯨꯄꯤꯁꯤꯡꯅ ꯃꯃꯤꯡ ꯄꯤꯈꯤꯕ ꯃꯈꯣꯏꯕꯨ ꯐꯥꯕꯗ ꯆꯦꯟꯅꯕꯁꯤꯡ ꯍꯧꯖꯤꯛ ꯐꯥꯎꯕ ꯐꯥꯕ ꯅꯠꯇ꯭ꯔꯒꯅ ꯋꯥꯍꯪ ꯄꯥꯎꯍꯪꯕ ꯇꯧꯗꯦ ꯍꯥꯏꯅ ꯅꯨꯄꯤꯁꯤꯡꯗꯨꯗ ꯅꯠꯇꯅ ꯃꯤꯌꯥꯝ ꯑꯃꯗꯤ ꯇꯣꯉꯥꯟ ꯇꯣꯉꯥꯟꯕ ꯂꯨꯞꯁꯤꯡꯅ ꯄꯦꯟꯗꯕ ꯐꯣꯡꯗꯣꯛꯄꯒ ꯂꯣꯏꯅꯅ ꯅꯥꯒꯥꯁꯤꯡꯒꯤ ꯃꯔꯨꯑꯣꯏꯕ ꯂꯨꯞ ꯑꯃꯅ ꯏꯟꯇꯔ ꯗꯤꯁꯇ꯭ꯔꯤꯛ ꯏꯀꯣꯅꯣꯃꯤꯛ ꯕ꯭ꯂꯣꯀꯦꯠ ꯆꯠꯊꯗꯨꯅ ꯂꯩꯔꯤ꯫ ꯅꯥꯒꯥ ꯑꯃꯁꯨꯡ ꯀꯨꯀꯤꯁꯤꯡꯒꯤ ꯃꯔꯛꯇ ꯂꯩꯔꯤꯕ ꯑꯀꯟꯕ ꯃꯑꯣꯡꯗ ꯍꯥꯠꯅ ꯁꯨꯅꯕ ꯌꯥꯎꯕ ꯍꯧꯖꯤꯛ ꯆꯠꯊꯔꯤꯕ ꯃꯇꯝ ꯀꯛꯇꯕ ꯏꯟꯇꯔ ꯗꯤꯁꯇ꯭ꯔꯤꯛ ꯏꯀꯣꯅꯣꯃꯤꯛ ꯕ꯭ꯂꯣꯀꯦꯠ ꯑꯃꯗꯤ ꯍꯧꯈꯤꯕ ꯆꯍꯤ ꯏꯪ 2023ꯒꯤ ꯃꯦ 3ꯗ ꯆꯨꯔꯆꯥꯟꯄꯨꯔꯗꯒꯤ ꯍꯧꯔꯛꯇꯨꯅ ꯃꯊꯪ ꯃꯊꯪ ꯁꯟꯗꯣꯔꯛꯈꯤꯕ ꯏꯔꯥꯡꯅ ꯃꯔꯝ ꯑꯣꯏꯗꯨꯅ ꯀꯨꯀꯤ ꯅꯠꯇꯕ ꯐꯨꯔꯨꯞꯁꯤꯡꯅ ꯌꯥꯝꯁꯤꯟꯗꯨꯅ ꯂꯩꯕ ꯀꯥꯡꯄꯣꯛꯄꯤ ꯗꯤꯁꯇ꯭ꯔꯤꯛꯇꯤ ꯍꯥꯏꯅꯤꯡꯉꯥꯏ ꯂꯩꯇꯅ ꯑꯋꯥꯕ ꯐꯤꯕꯝ ꯃꯥꯌꯣꯛꯅꯗꯨꯅ ꯅꯣꯡꯃꯒꯤ ꯃꯊꯧ ꯇꯥꯕ ꯄꯣꯠꯂꯝꯁꯤꯡ ꯃꯃꯜ ꯇꯥꯡꯕꯒꯤ ꯃꯊꯛꯇ ꯅꯤꯡꯊꯤ ꯅꯨꯡꯉꯥꯏꯅ ꯐꯪꯗ꯭ꯔꯕꯅꯤ꯫ ꯀꯥꯡꯄꯣꯛꯄꯤ ꯗꯤꯁꯇ꯭ꯔꯤꯛꯇ ꯕ꯭ꯂꯦꯛꯇ ꯑꯊꯟꯕ LPG cylinder ꯑꯃꯒꯤ ꯃꯃꯜ ꯂꯨꯄꯥ 5,000, ꯀꯤꯂꯣꯒ꯭ꯔꯥꯝ 50ꯒꯤ ꯁꯨꯄꯔꯐꯥꯏꯟ ꯆꯦꯡ ꯕꯦꯒ ꯑꯃꯒꯤ ꯃꯃꯜ ꯂꯨꯄꯥ 3,000, ꯄꯦꯇ꯭ꯔꯣꯜ ꯂꯤꯇꯔ ꯑꯃꯒꯤ ꯃꯃꯜ ꯂꯨꯄꯥ 350, ꯗꯤꯖꯜ ꯂꯤꯇꯔ ꯑꯃꯒꯤ ꯃꯃꯜ ꯂꯨꯄꯥ 250 ꯑꯃꯗꯤ ꯍꯋꯥꯏ ꯀꯤꯂꯣꯒ꯭ꯔꯥꯝ ꯑꯃꯒꯤ ꯃꯃꯜ ꯌꯥꯝꯗ꯭ꯔꯕꯗ ꯂꯨꯄꯥ 150 ꯌꯧꯈ꯭ꯔꯕꯅꯤ꯫ ꯀꯥꯡꯄꯣꯛꯄꯤ ꯗꯤꯁꯇ꯭ꯔꯤꯛꯇ ꯇꯥꯏꯅꯔꯤꯕ ꯁꯦꯅꯥꯄꯇꯤ ꯗꯤꯁꯇ꯭ꯔꯤꯛ ꯑꯃꯁꯨꯡ ꯅꯣꯅꯦ, ꯇꯃꯦꯡꯂꯣꯡ ꯑꯃꯗꯤ ꯎꯈ꯭ꯔꯨꯜ ꯗꯤꯁꯇ꯭ꯔꯤꯛ ꯅꯥꯒꯥꯁꯤꯡꯅ ꯅꯝꯅ ꯈꯨꯟꯗꯥꯕꯅꯤ ꯑꯃꯗꯤ ꯏꯝꯐꯥꯜ ꯋꯦꯁ, ꯏꯝꯐꯥꯜ ꯏꯁ ꯑꯃꯁꯨꯡ ꯕꯤꯁꯅꯨꯄꯨꯔ ꯗꯤꯁꯇ꯭ꯔꯤꯛꯅ ꯃꯩꯇꯩꯁꯤꯡꯅ ꯅꯝꯅ ꯈꯨꯟꯗꯥꯕꯅꯤ꯫ ꯃꯥꯏꯀꯩ ꯈꯨꯗꯤꯡꯃꯛꯇ ꯃꯨꯛꯅꯔꯤꯕ ꯐꯨꯔꯨꯞꯁꯤꯡꯅ ꯈꯨꯟꯗꯥꯔꯕꯁꯨ ꯀꯥꯡꯄꯣꯛꯄꯤ ꯗꯤꯁꯇ꯭ꯔꯤꯛꯀꯤ ꯃꯤꯌꯥꯝꯒꯤ ꯅꯣꯡꯃꯒꯤ ꯄꯨꯟꯁꯤꯗ ꯃꯊꯧ ꯇꯥꯕ ꯄꯣꯠꯂꯝꯁꯤꯡ ꯐꯪꯍꯟꯅꯅꯕ ꯂꯩꯉꯥꯛꯅ ꯊꯕꯛ ꯂꯧꯈꯠꯂꯛꯄꯒ ꯂꯣꯏꯅꯅ ꯁꯦꯀꯨꯔꯤꯇꯤ ꯐꯣꯔꯁꯅ ꯉꯥꯛ ꯁꯦꯟꯗꯨꯅ ꯃꯊꯧ ꯇꯥꯕ ꯄꯣꯠꯂꯝꯁꯤꯡ ꯄꯨꯁꯤꯜꯂꯤ꯫ ꯄꯟꯕ ꯌꯥꯕꯗꯤ, ꯁꯦꯀꯨꯔꯤꯇꯤ ꯑꯦꯖꯦꯟꯁꯤꯁꯤꯡꯅ ꯀꯥꯡꯄꯣꯛꯄꯤꯒꯤ ꯃꯤꯌꯥꯝꯒꯤ ꯃꯊꯧ ꯇꯥꯕ ꯄꯣꯠꯂꯝꯁꯤꯡ ꯐꯪꯍꯟꯅꯕ ꯍꯣꯠꯅꯕꯗ ꯂꯝꯕꯤ ꯊꯤꯡꯂꯛꯄ ꯃꯔꯤ ꯂꯩꯅꯅ ꯅꯨꯃꯤꯠ ꯈꯔꯅꯤꯒꯤ ꯃꯃꯥꯡꯗ ꯄꯨꯂꯤꯁꯅ ꯅꯥꯒꯥ ꯐꯨꯔꯨꯞꯀꯤ ꯃꯤꯑꯣꯏ ꯇꯔꯨꯛ ꯐꯒꯠꯈꯤꯕ ꯂꯩꯈꯤꯕꯅꯤ꯫ ꯆꯨꯔꯆꯥꯟꯄꯨꯔ ꯀꯣꯂꯦꯖꯀꯤ A block ꯑꯀꯥꯏ ꯑꯇꯣꯏ ꯊꯣꯛꯍꯜꯂꯝꯂꯤ꯫ ꯆꯨꯔꯆꯥꯟꯄꯨꯔ ꯀꯣꯂꯦꯖ ꯑꯣꯇꯣꯅꯣꯃꯁꯀꯤ ꯄ꯭ꯔꯤꯟꯁꯤꯄꯥꯜꯒꯤ ꯐꯝ ꯃꯨꯟꯅꯕꯒꯤ ꯋꯥꯊꯣꯛꯀ ꯃꯔꯤ ꯂꯩꯅꯅ ꯊꯥ ꯑꯁꯤꯒꯤ 6ꯇ ꯀꯣꯂꯦꯖ ꯑꯁꯤꯒꯤ ꯑꯦꯗꯃꯤꯅꯤꯁꯇ꯭ꯔꯦꯇꯤꯚ ꯕ꯭ꯂꯣꯛ ꯑꯃꯗ ꯊꯣꯛꯍꯜꯂꯝꯕꯒ ꯂꯣꯏꯅꯅ ꯃꯍꯩ ꯃꯁꯤꯡ ꯇꯝꯕꯗ ꯆꯥꯎꯅ ꯑꯀꯥꯏꯕ ꯑꯣꯏꯍꯜꯂꯦ ꯍꯥꯏꯔꯤ꯫ ꯃꯔꯤ ꯂꯩꯅꯕ ꯑꯣꯊꯣꯔꯤꯇꯤꯅ ꯍꯟꯗꯛꯇ ꯒꯤꯟꯖꯥꯃꯥꯡ ꯇꯤ ꯖꯥꯎꯃꯤꯕꯨ ꯀꯣꯂꯦꯖ ꯑꯁꯤꯒꯤ ꯄ꯭ꯔꯤꯟꯁꯤꯄꯥꯜ ꯑꯣꯏꯅ ꯈꯟꯈ꯭ꯔꯕꯁꯨ, ꯀꯦꯔꯣꯂꯤꯟ ꯖꯥꯎꯊꯥꯡꯃꯣꯏꯅ ꯑꯦꯄꯣꯏꯟꯃꯦꯟ ꯑꯗꯨꯕꯨ ꯆꯦꯂꯦꯟꯖ ꯇꯧꯈꯤ꯫ ꯋꯥꯊꯣꯛ ꯑꯁꯤꯅ ꯃꯔꯝ ꯑꯣꯏꯔꯒ ꯍꯧꯈꯤꯕ ꯅꯨꯃꯤꯠ ꯈꯔꯅꯤ ꯑꯁꯤꯗ ꯀꯣꯂꯦꯖ ꯑꯁꯤꯒꯤ ꯃꯍꯩ ꯃꯁꯤꯡ ꯇꯝꯕꯗ ꯑꯀꯥꯏꯕ ꯄꯤꯗꯨꯅ ꯂꯥꯛꯈꯤꯕꯅꯤ꯫ ꯉꯔꯥꯡ ꯅꯨꯡꯊꯤꯜ ꯄꯨꯡ 1ꯔꯣꯝ ꯇꯥꯕ ꯃꯇꯝꯗ ꯀꯦꯔꯣꯂꯤꯟꯕꯨ ꯁꯧꯒꯠꯄ ꯀꯣꯂꯦꯖ ꯑꯁꯤꯒꯤ ꯃꯍꯩꯔꯣꯏ ꯈꯔꯅ ꯀꯣꯂꯦꯖ ꯀꯦꯝꯄꯁꯇ ꯆꯪꯂꯛꯂꯒ ꯑꯦꯗꯃꯤꯅꯤꯁꯇ꯭ꯔꯦꯇꯤꯚ ꯕ꯭ꯂꯣꯛꯇ ꯂꯩꯕ ꯄꯣꯠꯆꯩꯁꯤꯡ ꯑꯃꯗ ꯊꯣꯟꯈꯤ꯫ ꯊꯧꯑꯣꯡ ꯑꯗꯨꯗ ꯃꯍꯩꯔꯣꯏꯁꯤꯡ ꯑꯃꯁꯨꯡ ꯁ꯭ꯇꯥꯐꯁꯤꯡꯗ ꯅꯨꯡꯉꯥꯏꯇꯕ ꯄꯣꯛꯍꯟꯈꯤ꯫ ꯊꯧꯑꯣꯡ ꯑꯗꯨꯒꯤ ꯃꯥꯌꯣꯛꯇ ꯀꯣꯂꯦꯖ ꯑꯁꯤꯒꯤ ꯁ꯭ꯇꯨꯗꯦꯟꯠ ꯌꯨꯅꯤꯌꯟꯅ ꯑꯦꯗꯃꯤꯅꯤꯁꯇ꯭ꯔꯦꯇꯤꯚ ꯕ꯭ꯂꯣꯛ ꯊꯤꯡꯖꯤꯜꯂꯦ ꯍꯥꯏꯅ ꯂꯥꯎꯊꯣꯛꯈꯤ꯫ ꯌꯨꯅꯤꯌꯟꯒꯤ ꯃꯥꯏꯀꯩꯗꯒꯤ ꯃꯍꯩꯔꯣꯏꯁꯤꯡ, ꯇꯤꯆꯤꯡ ꯁ꯭ꯇꯥꯐ, ꯅꯟ ꯇꯤꯆꯤꯡ ꯁ꯭ꯇꯥꯐ ꯑꯃꯁꯨꯡ ꯃꯤꯌꯥꯝꯅ ꯄꯨꯛꯅꯤꯡ ꯐꯥꯊꯅ ꯂꯩꯗꯨꯅ ꯌꯨꯅꯤꯌꯟ ꯑꯁꯤꯗ ꯃꯇꯦꯡ ꯄꯥꯡꯕꯤꯗꯨꯅ ꯏꯟꯁꯇꯤꯇ꯭ꯌꯨꯁꯟ ꯑꯁꯤꯒꯤ ꯁꯥꯟꯇꯤꯒꯤ ꯐꯤꯕꯝ ꯀꯥꯏꯍꯟꯒꯨꯝꯁꯤ ꯍꯥꯏꯔꯤ꯫ ꯃꯔꯛꯁꯤꯗ ꯀꯣꯂꯦꯖ ꯑꯁꯤꯒꯤ ꯄ꯭ꯔꯤꯟꯁꯤꯄꯥꯜꯅ ꯑꯦꯁꯣꯁꯤꯌꯦꯠ ꯄ꯭ꯔꯣꯐꯦꯁꯔ ꯑꯅꯤ ꯑꯃꯁꯨꯡ ꯚꯣꯂꯟꯇꯤꯌꯔ ꯈꯔꯒ ꯀꯣꯂꯦꯖ ꯑꯁꯤꯒꯤ ꯑꯦꯗꯃꯤꯅꯤꯁꯇ꯭ꯔꯦꯁꯟꯗ ꯑꯀꯥꯏꯕ ꯄꯤꯔꯤ ꯍꯥꯏꯗꯨꯅ ꯆꯨꯔꯆꯥꯟꯄꯨꯔ ꯄꯨꯂꯤꯁ ꯁ꯭ꯇꯦꯁꯟꯗ ꯀꯝꯄ꯭ꯂꯦꯟ ꯑꯃ ꯇꯧꯈ꯭ꯔꯦ ꯍꯥꯏꯔꯤ꯫ ꯃꯍꯩꯔꯣꯏ ꯈꯠꯅꯕꯗ ꯑꯣꯖꯥ ꯌꯥꯎꯅ ꯃꯍꯩꯔꯣꯏ 20ꯂꯣꯝ ꯑꯁꯣꯛ ꯑꯄꯟ ꯅꯪꯈ꯭ꯔꯦ꯫ ꯄꯣꯔꯣꯝꯄꯥꯠ ꯄꯨꯂꯤꯁ ꯁ꯭ꯇꯦꯁꯟꯅ ꯀꯣꯟꯕ ꯑꯥꯅꯟꯗ ꯁꯤꯡꯍ ꯍꯥꯌꯔ ꯁꯦꯀꯦꯟꯗꯔꯤ ꯁ꯭ꯀꯨꯜꯗ ꯉꯔꯥꯡ ꯅꯨꯡꯊꯤꯜ ꯁ꯭ꯀꯨꯜ ꯌꯨꯅꯤꯐꯣꯔꯝ ꯁꯦꯠꯄ ꯇꯣꯉꯥꯟ ꯇꯣꯉꯥꯟꯕ ꯁ꯭ꯀꯨꯜꯒꯤ ꯃꯍꯩꯔꯣꯏꯁꯤꯡ ꯈꯠꯅ ꯆꯩꯅꯕꯗ ꯑꯣꯖꯥ ꯑꯃꯁꯨꯡ ꯃꯍꯩꯔꯣꯏ ꯅꯨꯄꯥ ꯅꯨꯄꯤ ꯄꯨꯟꯅ ꯃꯤ 20ꯂꯣꯝ ꯑꯁꯣꯛ ꯑꯄꯟ ꯌꯥꯎꯕꯗꯒꯤ ꯖꯦꯅꯤꯝꯁ ꯍꯣꯁꯄꯤꯇꯥꯜ ꯂꯩꯈꯠꯅꯈ꯭ꯔꯦ꯫ ꯄ꯭ꯔꯦꯁꯇ ꯐꯪꯕ ꯄꯥꯎ ꯑꯃꯅ ꯍꯥꯏ, ꯑꯥꯅꯟꯗ ꯁ꯭ꯀꯨꯜꯗ ꯉꯔꯥꯡ ꯊꯣꯛꯈꯤꯕ ꯃꯍꯩꯔꯣꯏꯁꯤꯡ ꯈꯠꯅ ꯆꯩꯅꯕꯒꯤ ꯊꯧꯗꯣꯛ ꯑꯗꯨ ꯄꯣꯔꯣꯝꯄꯥꯠ PSꯀꯤ ꯇꯤꯝ ꯑꯃ ꯂꯥꯛꯄꯗꯒꯤ ꯃꯈꯥ ꯇꯥꯕ ꯄꯥꯝꯗꯕ ꯊꯧꯗꯣꯛꯁꯤꯡ ꯊꯣꯛꯈꯤꯗ꯭ꯔꯤ꯫ ꯊꯧꯗꯣꯛ ꯑꯁꯤꯒ ꯃꯔꯤ ꯂꯩꯅꯅ ꯄꯨꯂꯤꯁꯅ ꯃꯍꯩꯔꯣꯏ ꯈꯔꯁꯨ ꯐꯥꯖꯤꯟꯗꯨꯅ ꯊꯝꯂꯨꯔꯤ꯫ ꯑꯗꯨꯕꯨ ꯊꯧꯗꯣꯛ ꯑꯁꯤ ꯀꯔꯤ ꯀꯔꯝꯕ ꯋꯥꯍꯧꯗꯒꯤ ꯊꯣꯛꯂꯛꯄꯅꯣ ꯍꯥꯏꯕ ꯆꯞ ꯆꯥꯅ ꯈꯪꯕ ꯉꯝꯗ꯭ꯔꯤ꯫ ꯊꯧꯗꯣꯛ ꯑꯁꯤꯒꯤ ꯃꯇꯥꯡꯗ ꯄꯨꯂꯤꯁꯅ ꯀꯦꯁ ꯂꯧꯈꯠꯄꯁꯨ ꯂꯩꯇꯦ ꯍꯥꯏꯔꯤ꯫ ꯁꯣꯛꯄꯗꯒꯤ ꯂꯩꯈꯠꯅꯗꯨꯅ ꯖꯦꯅꯤꯝꯁꯇ ꯂꯩꯈꯠꯅꯈꯤꯕꯁꯤꯡ ꯑꯗꯨ ꯋꯥꯡꯈꯩ ACꯒꯤ MLA Thangjam Arun ꯀꯨꯃꯥꯔꯅ ꯍꯛꯊꯦꯡꯅꯅ ꯆꯠꯇꯨꯅ ꯌꯦꯡꯁꯤꯟꯈꯤ꯫ ꯂꯣꯏꯅꯅ ꯏꯖꯨꯀꯦꯁꯟ ꯏꯁꯀꯤ ꯗꯥꯏꯔꯦꯛꯇꯔ, ꯁ꯭ꯀꯨꯜꯁꯤꯡꯒꯤ ꯄ꯭ꯔꯤꯟꯁꯤꯄꯥꯜ, ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡꯒ ꯎꯅꯗꯨꯅ ꯃꯍꯩꯔꯣꯏꯁꯤꯡꯒꯤ ꯃꯔꯛꯇ ꯄꯥꯝꯗꯕ ꯊꯧꯗꯣꯛ ꯊꯣꯛꯇꯅꯕ ꯑꯃꯗꯤ ꯅꯨꯡꯁꯤ ꯆꯥꯟꯅꯅ ꯂꯩꯅꯕꯒꯤ ꯋꯥꯔꯤ ꯁꯥꯟꯅꯈꯤ ꯍꯥꯏꯔꯤ꯫ ꯍꯤꯃꯟꯇ ꯕꯤꯁ꯭ꯋꯥꯗ ꯃꯁꯥꯒꯤ ꯁꯨꯃꯥꯡ ꯁꯤꯠꯇꯅ ꯃꯤꯒꯤ ꯁꯨꯃꯥꯡ ꯁꯤꯠꯇꯅꯕ ꯈꯟꯈ꯭ꯔꯦ꯫ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯒꯤ ꯃꯁꯥꯒꯤ ꯁꯨꯃꯥꯡ ꯁꯤꯠꯇꯅ ꯃꯤꯒꯤ ꯁꯨꯃꯥꯡ ꯁꯤꯠꯅꯕ ꯍꯣꯠꯅꯔꯛꯀꯅꯨ ꯍꯥꯏꯅ RSS ꯄꯔꯤꯋꯥꯔ ꯚꯥꯔꯠꯅ ꯆꯤꯊꯤ ꯏꯗꯨꯅ ꯈꯪꯍꯟꯈ꯭ꯔꯦ ꯍꯥꯏꯔꯤ꯫ RSS ꯄꯔꯤꯋꯥꯔ ꯚꯥꯔꯠꯀꯤ ꯍꯦꯗ ꯑꯣꯐꯤꯁꯇꯒꯤ ꯊꯥꯗꯣꯔꯛꯄ ꯆꯦꯔꯣꯜ ꯑꯃꯅ ꯍꯥꯏ, ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥꯗ ꯏꯈꯤꯕ ꯆꯤꯊꯤ ꯑꯗꯨꯗ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤ ꯁ꯭ꯇꯦꯠ ꯗꯤꯐꯤꯁꯤꯠꯅ ꯑꯃꯗꯤ ꯃꯩꯇꯩ ꯑꯃꯁꯨꯡ ꯅꯥꯒꯥꯅ ꯊꯣꯛꯍꯟꯕ ꯅꯠꯇꯦ꯫ ꯏꯂꯤꯒꯦꯜ ꯏꯃꯤꯒ꯭ꯔꯦꯟꯠꯁꯤꯡꯅ ꯃꯈꯣꯏꯒꯤ ꯗ꯭ꯔꯤꯝ ꯄ꯭ꯔꯣꯖꯦꯛ ꯑꯣꯏꯔꯤꯕ ꯖꯥꯂꯤꯌꯥꯡꯒꯝ ꯀꯨꯀꯤꯂꯦꯟꯅ ꯊꯣꯛꯍꯜꯂꯛꯄꯅꯤ꯫ ꯃꯅꯤꯄꯨꯔꯒꯤ ꯑꯥꯏꯗꯦꯟꯇꯤꯇꯤ ꯑꯃꯗꯤ ꯍꯧꯔꯛꯈꯤꯕꯒꯤ ꯄꯨꯋꯥꯔꯤ ꯀꯅꯥꯒꯨꯝꯕ ꯄꯄꯦꯠ ꯂꯤꯗꯔ, ꯂꯥꯏꯔꯤꯛ ꯂꯥꯏꯁꯨ ꯍꯩꯇꯕ ꯑꯃꯗꯤ ꯀꯔꯞꯇꯦꯗ ꯄꯣꯂꯤꯇꯤꯁꯤꯌꯟꯁꯤꯡꯅ ꯃꯔꯝ ꯑꯣꯏꯔꯒ ꯍꯟꯊꯅ ꯎꯕ ꯌꯥꯔꯣꯏ꯫ ꯀꯨꯀꯤꯖꯧ ꯍꯥꯏꯔꯤꯕ ꯀꯝꯃꯨꯅꯤꯇꯤ ꯑꯁꯤ ꯃꯅꯤꯄꯨꯔꯒꯤ ꯌꯦꯜꯍꯧꯃꯤ ꯅꯠꯇꯦ꯫ ꯃꯅꯤꯄꯨꯔꯒꯤ ꯔꯣꯌꯦꯜ ꯀ꯭ꯔꯣꯅꯤꯀꯜꯁ ꯑꯃꯗꯤ ꯗꯔꯕꯥꯔꯒꯤ ꯔꯦꯀꯣꯔꯗꯇ ꯈꯣꯡꯖꯥꯏ ꯅꯠꯇ꯭ꯔꯒꯅ ꯋꯥꯏꯐꯩ ꯍꯥꯏꯔꯤꯕ ꯒ꯭ꯔꯨꯞ ꯑꯁꯤ ꯈꯛꯇꯗ ꯂꯩ ꯑꯃꯁꯨꯡ ꯁꯚꯦꯟ ꯀ꯭ꯂꯥꯟꯁꯤꯡꯅ ꯃꯔꯝ ꯆꯥꯗꯕ ꯑꯃꯗꯤ ꯏꯂꯤꯒꯦꯜ ꯑꯣꯏꯕ ꯗꯤꯃꯥꯟ ꯑꯃꯠꯇ ꯇꯧꯈꯤꯕ ꯂꯩꯇꯦ꯫ ꯃꯩꯇꯩ ꯍꯥꯏꯔꯤꯕ ꯀꯝꯃꯨꯅꯤꯇꯤ ꯑꯁꯤ ꯏꯟꯗꯤꯌꯟ ꯀꯣꯟꯁꯇꯤꯇ꯭ꯌꯨꯁꯟꯒꯤ ꯑꯥꯔꯇꯤꯀꯜ 342 ꯑꯃꯗꯤ ꯑꯥꯔꯇꯤꯀꯜ 366 ꯀ꯭ꯂꯣꯖ 25ꯀꯤ ꯃꯅꯨꯡ ꯆꯟꯅ ꯁꯤꯗꯨꯜ ꯇ꯭ꯔꯥꯏꯕ ST ꯁ꯭ꯇꯦꯇꯁꯀꯤ ꯐꯪꯐꯝ ꯊꯣꯛꯄ ꯔꯥꯏꯠ ꯑꯗꯨ ꯄꯤꯅꯕ ꯗꯤꯃꯥꯟ ꯇꯧꯕꯅꯤ꯫ ꯑꯗꯨꯕꯨ ꯃꯁꯥꯒꯤ ꯈꯨꯗꯣꯡꯆꯥꯕ ꯈꯛꯇ ꯌꯦꯡꯕ ꯃꯤꯑꯣꯏ ꯈꯔꯅ ꯃꯩꯇꯩꯅ ꯇꯥꯜꯂꯤꯕ ꯗꯤꯃꯥꯟ ꯑꯁꯤꯒꯤ ꯃꯥꯌꯣꯛꯇ ꯀꯨꯀꯤꯖꯧꯅ ꯌꯦꯠꯂꯤ ꯑꯃꯗꯤ ꯃꯩꯇꯩꯅ ꯑꯦꯇꯦꯛ ꯆꯠꯊꯔꯤ ꯍꯥꯏꯅ ꯑꯔꯥꯟꯕ ꯄꯥꯎ ꯁꯟꯗꯣꯛꯄꯅꯤ꯫ ꯑꯁꯦꯡꯕ ꯋꯥꯐꯝꯕꯨ ꯅꯥꯊꯩꯗꯨꯅ ꯊꯝꯕ ꯌꯥꯅꯕ ꯑꯇꯝꯅꯅ ꯍꯣꯠꯅꯔꯛꯈꯤꯕꯅꯤ꯫ ꯇꯁꯦꯡꯕꯗꯤ ꯀꯨꯀꯤꯖꯧ ꯀꯝꯃꯨꯅꯤꯇꯤꯅ ꯖꯥꯂꯤꯌꯥꯡꯒꯝ ꯀꯨꯀꯤꯂꯦꯟꯗ ꯌꯨꯝꯐꯝ ꯑꯣꯏꯔꯒ ꯇꯔꯨꯛꯁꯨꯕ ꯁꯤꯗꯨꯜ ꯅꯠꯇ꯭ꯔꯒꯅ ꯁꯦꯄꯔꯦꯠ ꯑꯦꯗꯃꯤꯅꯤꯁꯇ꯭ꯔꯦꯁꯟ ꯇꯥꯜꯂꯛꯈꯤꯕꯅꯤ꯫ ꯃꯔꯝ ꯑꯗꯨꯅ ꯃꯅꯤꯄꯨꯔꯒꯤ ꯃꯔꯝꯗ ꯌꯥꯝꯅ ꯃꯨꯟꯅ ꯈꯪꯗꯅ ꯀꯃꯦꯟ ꯄꯤꯕꯤꯒꯅꯨ ꯍꯥꯏꯅꯁꯨ ꯆꯦꯔꯣꯜ ꯑꯗꯨꯗ ꯌꯥꯝꯅ ꯃꯌꯦꯛ ꯁꯦꯡꯅ ꯏꯈꯤ ꯍꯥꯏꯔꯤ꯫ ꯀꯔꯤꯒꯨꯝꯕ ꯆꯤꯐ ꯃꯤꯅꯤꯁꯇꯔ ꯍꯤꯃꯟꯇ ꯕꯤꯁ꯭ꯋꯥ ꯅꯣꯔꯠ ꯏꯁ ꯏꯟꯗꯤꯌꯥꯗ ꯊꯣꯛꯂꯤꯕ ꯏꯔꯥꯡ ꯑꯁꯤ ꯂꯣꯏꯁꯤꯟꯕꯤꯒꯦ ꯍꯥꯏꯔꯕꯗꯤ ꯏꯪ 1951ꯗ ꯕꯦꯁ ꯏꯌꯔ ꯑꯣꯏꯔꯒ NRC ꯇꯧꯔꯒ ꯏꯂꯤꯒꯦꯜ ꯏꯃꯤꯒ꯭ꯔꯦꯟꯠꯁꯤꯡ ꯍꯜꯍꯟꯈꯤꯒꯗꯕꯅꯤ꯫ ꯂꯣꯏꯅꯅ ꯃꯅꯤꯡꯊꯣꯡꯗꯒꯤ ꯆꯪꯂꯛꯂꯒ ꯏꯂꯤꯒꯦꯜ ꯏꯃꯤꯒ꯭ꯔꯦꯟꯠꯁꯤꯡꯅ ST status ꯇꯥꯜꯂꯛꯂꯤꯕ ꯑꯁꯤ ꯂꯦꯞꯍꯟꯒꯗꯕꯅꯤ꯫ ꯁꯁꯄꯦꯟꯁꯟ ꯑꯣꯐ ꯑꯣꯄꯔꯦꯁꯟ ꯁꯨ ꯑꯦꯒ꯭ꯔꯤꯃꯦꯟꯠ ꯔꯤꯚꯤꯌꯨ ꯇꯧꯗꯨꯅ ꯐꯣꯡꯅ ꯔꯤꯀ꯭ꯔꯨꯠ ꯇꯧꯔꯤꯕ, ꯈꯨꯠꯂꯥꯏꯒꯤ ꯇ꯭ꯔꯦꯅꯤꯡ ꯄꯤꯔꯤꯕ ꯑꯃꯗꯤ ꯕꯣꯝ ꯁꯥꯕꯒꯤ ꯊꯕꯛ ꯃꯌꯥꯝ ꯑꯁꯤ ꯆꯠꯊꯔꯛꯄꯗꯒꯤ ꯑꯆꯧꯕ ꯊꯣꯛꯍꯟꯅꯤꯡꯗꯕ ꯏꯁꯨ ꯀꯌꯥ ꯊꯣꯛꯍꯜꯂꯤ꯫ ꯀꯨꯀꯤꯖꯧꯁꯤꯡꯗ ꯂꯥꯟꯒꯤ ꯈꯨꯠꯂꯥꯏ ꯄꯤꯔꯤꯕ ꯑꯃꯗꯤ ꯄ꯭ꯔꯣꯛꯁꯤ ꯇꯦꯛꯇꯤꯛꯁ ꯆꯠꯊꯔꯤꯕ ꯑꯁꯤ ꯂꯦꯞꯍꯟꯒꯗꯕꯅꯤ꯫ ꯏꯟꯗꯤꯌꯥ ꯃꯆꯥ ꯑꯃ ꯑꯣꯏꯔꯤꯕ ꯃꯩꯇꯩ ꯑꯃꯗꯤ ꯅꯥꯒꯥꯁꯤꯡꯒꯤ ꯃꯊꯛꯇ ꯅꯣꯡꯃꯩ ꯑꯃꯗꯤ ꯕꯣꯝꯒꯤ ꯂꯥꯟ ꯆꯠꯊꯔꯛꯂꯤꯕꯁꯤꯒꯤ ꯃꯇꯥꯡꯗ ꯃꯤꯠꯌꯦꯡ ꯆꯪꯍꯟꯅꯤꯡꯏ꯫ ꯃꯅꯤꯄꯨꯔ ꯑꯃꯗꯤ ꯅꯣꯔꯠ ꯏꯁꯀꯤ ꯃꯤꯑꯣꯏꯁꯤꯡꯕꯨ ꯁꯦꯃꯤ ꯏꯟꯗꯤꯌꯟ ꯅꯠꯇꯦ, ꯌꯥꯝꯅ ꯇꯣꯏꯅ ꯄꯥꯎ ꯂꯥꯟꯅ ꯁꯟꯗꯣꯛꯄ ꯑꯃꯗꯤ ꯖꯁꯇꯤꯁ ꯃꯇꯤꯛ ꯆꯥꯅ ꯐꯪꯍꯟꯗꯕꯅ ꯃꯔꯝ ꯑꯣꯏꯔꯒ ꯊꯥꯖꯗꯕꯒꯤ ꯆꯥꯡ ꯌꯥꯝꯅ ꯋꯥꯡꯈꯠꯂꯛꯂꯤ꯫ ꯆꯤꯐ ꯃꯤꯅꯤꯁꯇꯔ ꯍꯤꯃꯟꯇ ꯕꯤꯁ꯭ꯋꯥꯅꯁꯨ ꯑꯁꯥꯝꯗ NRC implementation ꯇꯧꯕꯗ ꯐꯦꯜ ꯑꯣꯏꯈꯤꯕꯒꯤꯗꯃꯛ ꯃꯤꯅꯣꯛ ꯃꯩꯁꯥ ꯅꯪꯈꯤꯕꯅꯤ꯫ ꯀꯣꯡꯒ꯭ꯔꯦꯁꯀꯤ ꯂꯩꯉꯥꯛ ꯃꯇꯝꯗ ꯍꯤꯟꯗꯨ ꯃꯥꯏꯒ꯭ꯔꯦꯟꯠꯁꯤꯡꯒꯤ ꯃꯍꯨꯠꯇ ꯕꯪꯒ꯭ꯂꯥꯗꯦꯁꯤ ꯏꯃꯤꯒ꯭ꯔꯦꯟꯠꯁꯤꯡꯒꯤ ꯑꯣꯏꯅ ꯗꯣꯀꯨꯃꯦꯟꯇꯦꯁꯟ ꯇꯧꯈꯤꯕ ꯊꯕꯛ ꯑꯗꯨ ꯑꯆꯧꯕ ꯋꯥꯍꯪ ꯑꯃꯅꯤ꯫ ꯃꯅꯤꯄꯨꯔꯒꯤ ꯃꯇꯥꯡꯗ ꯃꯔꯤꯛ ꯆꯨꯝꯅ ꯈꯪꯗꯕ ꯑꯣꯐꯤꯁꯤꯌꯦꯜ ꯑꯣꯏꯅ ꯋꯥ ꯉꯥꯡꯕꯒꯤ ꯊꯕꯛ ꯂꯦꯞꯄꯅ ꯐꯒꯅꯤ꯫ ꯃꯅꯤꯄꯨꯔꯒꯤ ꯁꯚꯦꯟ ꯀ꯭ꯂꯥꯟꯁ ꯇꯔꯥꯏꯅ ꯅꯝꯊꯕ ꯉꯝꯂꯣꯏ ꯍꯥꯏꯅꯁꯨ RSS ꯄꯔꯤꯋꯥꯔ ꯚꯥꯔꯠꯅ ꯏꯈꯤꯕ ꯆꯤꯊꯤ ꯑꯗꯨꯗ ꯌꯥꯝꯅ ꯃꯌꯦꯛ ꯁꯦꯡꯅ ꯏꯗꯨꯅ ꯈꯪꯍꯟꯈꯤ ꯍꯥꯏꯔꯤ꯫ ꯂꯥꯟꯒꯤ ꯈꯨꯠꯂꯥꯏ ꯂꯩꯔꯒꯅꯤ꯫ ꯃꯇꯝꯒ ꯆꯨꯅꯕ ꯃꯑꯣꯡꯗ ꯌꯦꯛꯅꯕ ꯂꯩꯕꯥꯛꯁꯤꯡꯒ ꯂꯥꯟꯊꯦꯡꯅꯕ ꯉꯝꯅꯕꯒꯤ ꯊꯧꯔꯥꯡ ꯇꯧꯔꯤꯕ ꯏꯟꯗꯤꯌꯥꯒꯤ ꯂꯥꯟꯃꯤꯁꯤꯡꯗ ꯊꯧꯅꯥ ꯄꯥꯡꯒꯜ ꯍꯥꯞꯄ ꯑꯣꯏꯅ ꯂꯨꯄꯥ ꯀ꯭ꯔꯣꯔ 52 ꯔꯣꯝꯒꯤ ꯂꯥꯟꯒꯤ ꯈꯨꯠꯂꯥꯏ ꯏꯟꯗꯤꯌꯥ ꯒꯣꯚꯔꯟꯃꯦꯟꯠꯅ ꯂꯩꯔꯒꯅꯤ ꯍꯥꯏꯔꯤ꯫ ꯔꯤꯄꯣꯔꯠ ꯑꯁꯤꯒꯤ ꯃꯇꯨꯡ ꯏꯟꯅ ꯗꯤꯐꯦꯟꯁ ꯃꯤꯅꯤꯁꯇꯔ ꯔꯥꯖꯅꯥꯊ ꯁꯤꯡꯍꯅ ꯃꯤꯐꯝ ꯃꯄꯨ ꯑꯣꯏꯗꯨꯅ ꯗꯤꯐꯦꯟꯁ ꯑꯦꯀ꯭ꯋꯤꯖꯤꯁꯟ ꯀꯥꯎꯟꯁꯤꯜ, DACꯅ ꯂꯨꯄꯥ ꯀ꯭ꯔꯣꯔ 52,000 ꯔꯣꯝꯒꯤ ꯑꯣꯏꯒꯗꯕ ꯂꯥꯟꯒꯤ ꯈꯨꯠꯂꯥꯏ ꯂꯩꯕꯒꯤ ꯋꯥꯐꯝ ꯑꯗꯨ ꯑꯦꯛꯅꯣꯂꯦꯖꯃꯦꯟꯠ ꯑꯣꯐ ꯅꯦꯁꯦꯁꯤꯇꯤꯒꯤ ꯃꯈꯥꯗ ꯑꯦꯄ꯭ꯔꯨꯚ ꯇꯧꯈꯤꯕꯅꯤ ꯍꯥꯏꯔꯤ꯫ ꯑꯅꯧꯕ ꯃꯈꯜꯒꯤ ꯃꯇꯝꯒ ꯆꯨꯅꯔꯕ ꯂꯩꯒꯗꯧꯔꯤꯕ ꯂꯥꯟꯒꯤ ꯈꯨꯠꯂꯥꯏꯁꯤꯡ ꯑꯗꯨꯗꯤ anti-UAV electronic war system, Akash Tarang anti-tanks guided missile system, ꯃꯌꯥꯏ ꯑꯣꯏꯔꯞ ꯇꯧꯕ ꯑꯃꯗꯤ ꯁꯣꯔꯠ ꯔꯦꯟꯖꯀꯤ ꯃꯤꯁꯥꯏꯜꯁꯤꯡ, chemical drone system, multi ground mine aerial system, LVTF advance sensor ꯑꯃꯗꯤ ISRꯅꯆꯤꯡꯕ ꯈꯨꯠꯂꯥꯏ ꯀꯌꯥ ꯂꯩꯔꯒꯅꯤ ꯍꯥꯏꯔꯤ꯫ ꯄꯥꯀꯤꯁꯇꯥꯟꯒꯤ ꯗꯥꯝ ꯄ꯭ꯔꯣꯖꯦꯛ ꯉꯥꯛ ꯁꯦꯟꯕꯒꯤ ꯊꯕꯛ ꯇꯧꯔꯤꯕ ꯁꯦꯀ꯭ꯌꯨꯔꯤꯇꯤ ꯄꯔꯁꯅꯦꯜ ꯃꯥꯄꯟ ꯅꯣꯡꯃꯩꯅ ꯀꯥꯞꯇꯨꯅ ꯍꯥꯠꯈ꯭ꯔꯦ꯫ ꯈꯔ ꯑꯃꯅ ꯊꯤꯕ ꯈꯪꯗꯅ ꯂꯩꯔꯤ꯫ ꯄꯥꯀꯤꯁꯇꯥꯟꯅ ꯀꯟꯇ꯭ꯔꯣꯜ ꯇꯧꯕ ꯁꯥꯎꯊ ꯋꯦꯁꯇꯔꯟ ꯕꯥꯂꯣꯆꯤꯁꯇꯥꯟ ꯄ꯭ꯔꯣꯚꯤꯟꯁꯇ ꯂꯩꯕ ꯗꯥꯝ ꯄ꯭ꯔꯣꯖꯦꯛ ꯑꯃ ꯉꯥꯛꯁꯦꯟꯕꯒꯤ ꯃꯊꯧ ꯇꯧꯔꯤꯕ ꯁꯦꯀ꯭ꯌꯨꯔꯤꯇꯤ ꯄꯥꯔꯁꯣꯅꯦꯜ ꯃꯥꯄꯟ ꯁꯛꯈꯪꯗꯕꯁꯤꯡꯅ ꯅꯣꯡꯃꯩꯅ ꯀꯥꯞꯇꯨꯅ ꯍꯥꯠꯈꯤꯕꯒꯤ ꯃꯊꯛꯇ ꯁꯦꯀ꯭ꯌꯨꯔꯤꯇꯤ ꯄꯥꯔꯁꯣꯅꯦꯜ ꯈꯔ ꯑꯃꯅ ꯊꯤꯕ ꯈꯪꯗꯅ ꯂꯩꯔꯤ ꯍꯥꯏꯅ ꯄꯥꯀꯤꯁꯇꯥꯟ ꯂꯩꯉꯥꯛꯀꯤ ꯃꯥꯏꯀꯩꯗꯒꯤ ꯐꯣꯡꯗꯣꯔꯛꯂꯤ ꯍꯥꯏꯅꯁꯨ ꯄꯥꯎ ꯑꯃꯅ ꯃꯈꯥ ꯇꯥꯅ ꯄꯜꯂꯛꯂꯤ꯫ ꯇꯦꯟꯇꯛꯅ ꯁꯨꯝꯅ ꯃꯌꯥꯝꯗ ꯊꯝꯖꯒꯦ, ꯑꯗꯨꯒ ꯍꯧꯖꯤꯛꯀꯤ ꯑꯣꯏꯅꯗꯤ ꯃꯌꯥꯝ ꯄꯥꯎ ꯑꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦ ꯍꯥꯏꯅ ꯆꯦꯅꯦꯜꯁꯤꯒꯤ ꯃꯥꯏꯀꯩꯗꯒꯤ ꯊꯝꯖꯔꯤ꯫